ꯀꯩꯗꯧꯔꯦ ꯊꯥꯒꯠꯆꯔꯤꯅ ꯀꯣꯃꯦꯟꯠꯁꯇꯁꯨ ꯑꯗꯣ ꯑꯩꯁꯦ ꯌꯨꯝꯗ ꯌꯥꯝ ꯀꯨꯏꯅ ꯂꯩꯔꯨꯏ ꯑꯗꯨꯒ ꯆꯤꯟꯁꯨ ꯆꯤꯟꯕ ꯑꯗꯒꯤ ꯃꯤ ꯅꯥꯕꯁꯨ ꯌꯥꯎꯕ ꯑꯗꯒꯤ ꯑꯩꯒꯤ ꯍꯧꯗꯣꯡ ꯁꯤꯕꯁꯨ ꯌꯥꯎꯋꯦ ꯑꯗꯩꯗ ꯄꯨꯂꯞꯅ ꯕꯤꯠ ꯌꯥꯎꯗ꯭ꯔꯕ ꯑꯩꯁꯦ ꯑꯗꯨꯝ ꯊꯥꯒꯠꯆꯕ ꯑꯗꯒꯤ ꯌꯨꯝꯗꯅꯤꯅ ꯀꯩꯁꯨ ꯎꯠꯅꯤꯡꯉꯥꯏ ꯀꯩꯀꯥꯗꯣ ꯑꯝꯇ ꯂꯩꯇꯦ ꯑꯗꯨꯝ ꯌꯨꯝꯗ ꯑꯗꯨꯝ ꯂꯩꯅꯕꯅꯤꯅ ꯑꯗꯣ ꯑꯦꯅꯤꯋꯦ ꯑꯩ ꯍꯜꯂꯛꯄ ꯈꯔꯕꯨꯗꯤ ꯀꯨꯏꯔꯦ ꯑꯗꯨꯇꯥꯁꯨ ꯅꯍꯥꯟꯒꯩ ꯑꯗꯨꯝ ꯈꯔ ꯆꯤꯜꯂꯦ ꯕꯠ ꯍꯟꯗꯛꯀꯤ ꯋꯤꯀꯦꯟꯁꯦ ꯒ꯭ꯔꯤꯛ ꯐꯦꯁꯇꯤꯚꯦꯜ ꯑꯆꯧꯕ ꯑꯃ ꯂꯩꯌꯦ ꯑꯦꯚ꯭ꯔꯤ ꯌꯔ ꯑꯗꯨꯝ ꯃꯦꯜꯕꯔꯟꯗ ꯇꯧꯕꯅꯦꯕ ꯑꯗꯣ ꯑꯩ ꯆꯠꯀꯗꯧ ꯂꯩꯕꯅꯦ ꯑꯗꯣ ꯑꯗꯨꯏꯗꯣ ꯑꯗꯨꯝ ꯎꯠꯂꯛꯑꯒ ꯁꯤꯅ ꯑꯗꯨꯝ ꯍꯧꯔꯒꯦ ꯑꯃꯨꯛ ꯊꯥꯒꯠꯄꯁꯦ so without wasting time enjoy so ꯑꯩ ꯍꯥꯟꯅꯁꯨ ꯑꯗꯨꯝ ꯍꯥꯏꯈ꯭ꯔꯕꯅꯦ ꯑꯩꯅ ꯂꯩꯔꯤꯕ ꯖꯒꯥꯁꯦ CBD ꯃꯦꯜꯕꯔꯟ CBD ꯀꯧꯋꯦꯅ CBD ꯁꯤꯒꯤ ꯑꯥꯔꯇꯤꯁꯁꯦ ꯁꯦꯟꯇ꯭ꯔꯦꯜ ꯕꯤꯖꯤꯅꯦꯁ ꯗꯤꯁꯇ꯭ꯔꯤꯛ ꯍꯥꯏꯕꯅꯦꯕ ꯄꯨꯔꯥ ꯃꯌꯥꯏꯗꯅꯦꯕ ꯕꯦꯁꯤꯀꯦꯂꯤ ꯅꯥꯒꯥꯝꯄꯥꯜꯗꯣ ꯏꯝꯐꯥꯜꯒꯤ ꯅꯥꯒꯥꯝꯄꯥꯜ ꯑꯦꯅꯤꯋꯦ ꯁꯤꯒꯤꯁꯦ ꯑꯩꯅ ꯑꯥꯗ ꯕꯤꯜꯗꯤꯡ ꯃꯌꯥꯝ ꯎꯔꯤꯁꯦ ꯁꯤꯒꯤꯁꯦ ꯄꯨꯔꯥ ꯁꯤꯇꯤꯒꯤ ꯁꯦꯟꯇꯔꯅꯦꯕ ꯑꯗꯨ ꯁ꯭ꯋꯥꯏꯗꯒꯤ ꯑꯗꯨꯝ ꯍꯧꯔꯕꯅꯦ CBD ꯍꯥꯏꯕꯁꯦ ꯁꯤꯅ ꯌꯥꯔꯥ ꯔꯤꯚꯔ ꯂꯩꯔꯦ ꯑꯗꯣ ꯑꯩ ꯉꯁꯤ ꯆꯠꯂꯒ ꯑꯗꯨꯝ ꯈꯔ ꯎꯠꯂꯛꯀꯦꯕ ꯍꯧꯖꯤꯛꯁꯦ ꯑꯣꯇꯝ ꯆꯪꯁꯜꯂꯛꯏꯅꯦ ꯑꯩꯈꯣꯏꯒꯤꯗꯤ ꯁꯝꯃꯔ ꯂꯣꯏꯔꯛꯑꯕ ꯂꯣꯏ ꯐꯥꯠꯇ꯭ꯔꯤ ꯑꯗꯨ ꯇꯥꯔꯁꯨ ꯖꯔꯅ ꯑꯗꯨꯝ ꯃꯥꯔꯆ ꯑꯦꯄ꯭ꯔꯤꯜ ꯑꯗꯨꯋꯥꯏꯗ ꯑꯗꯨꯝ ꯑꯣꯇꯝ ꯑꯣꯏꯔꯅꯤ ꯉꯁꯤ ꯃꯤ ꯕꯣꯇꯤꯡꯒ ꯇꯧꯔꯒ ꯂꯩꯔꯦ ꯑꯗꯣ ꯑꯥꯗꯒꯤ ꯎꯔꯤꯁꯤꯅ ꯐꯦꯗꯔꯦꯁꯟ ꯁ꯭ꯀ꯭ꯋꯦꯔ ꯀꯧꯋꯦꯕ ꯁꯤꯁꯤꯗ ꯄ꯭ꯔꯣꯒ꯭ꯔꯥꯝꯁ ꯃꯌꯥꯝ ꯑꯗꯨꯝ ꯀꯟꯁꯤꯁꯇꯦꯟ ꯑꯣꯏꯅ ꯇꯧꯔꯒ ꯂꯩ ꯑꯗꯒꯤ ꯑꯁꯤꯁꯤꯗ ꯇ꯭ꯔꯥꯝ ꯃꯌꯥꯝ ꯑꯩꯈꯣꯏ ꯑꯗꯨꯝ ꯆꯦꯜꯂ ꯂꯩꯗꯣꯏꯅꯦꯕ ꯑꯦꯚ꯭ꯔꯤ 10 minutes ꯑꯦꯚ꯭ꯔꯤ ꯁꯤꯡꯒꯜ ꯇ꯭ꯔꯥꯝꯁꯦ ꯔꯨꯠ ꯈꯨꯗꯤꯡꯒꯤ ꯑꯗꯨꯗꯒꯤ ꯈꯔ ꯆꯠꯂꯒ ꯑꯗꯨꯝ ꯀꯩꯅꯣꯝ ꯑꯗꯨꯝ ꯇꯧ ꯂꯩꯔꯝꯃꯦ ꯑꯗꯣ ꯉꯁꯤꯁꯤꯅ ꯑꯃꯨꯛ K-popꯀꯤ ꯈꯔ ꯗꯥꯟꯁ ꯇꯧ ꯂꯩꯔꯝꯃꯦ ꯑꯁꯤꯅ ꯉꯥꯛꯇꯪ ꯅꯝꯒꯦꯅ ꯅꯝꯃꯦ ꯃꯤ ꯑꯗꯨꯝ ꯄꯪꯇꯧꯗ ꯇꯧꯅꯩ ꯑꯗꯨꯝ ꯖꯖꯃꯦꯟꯇꯦꯜ ꯑꯣꯏꯅꯗꯦꯕ ꯑꯗꯒꯤ ꯅꯍꯥꯟꯃꯨꯛ ꯑꯩꯅ ꯀꯝꯃ꯭ꯌꯨꯅꯤꯇꯤ ꯒꯥꯔꯗꯦꯟꯒꯤ ꯄꯔꯦꯡ ꯁꯥꯟꯅ ꯎꯠꯄ ꯃꯐꯝꯗꯨꯅꯦꯕ ꯁꯤꯒꯤꯁꯦ ꯑꯗꯨꯒꯤ ꯁꯤꯖꯟꯗꯣ ꯌꯧꯗ꯭ꯔꯤꯕꯅꯤꯅ ꯍꯥꯏꯗꯤ ꯁꯤꯖꯟꯒꯤ ꯃꯇꯨꯡ ꯏꯟꯅ ꯃꯣꯏ ꯗꯤꯖꯥꯏꯟꯁꯨ ꯑꯗꯨꯝ ꯑꯣꯟꯊꯣꯛꯑꯦ ꯍꯧꯖꯤꯛꯀꯤꯗꯨꯅ ꯁꯅꯥꯔꯩ ꯃꯌꯥꯝꯒ ꯇꯧꯔꯦ ꯑꯗꯒꯤ ꯑꯩꯁꯦ ꯉꯁꯤ ꯄ꯭ꯔꯣꯒ꯭ꯔꯥꯝ ꯂꯩꯗꯣ ꯂꯣꯟꯁꯇꯦꯜ ꯁ꯭ꯇ꯭ꯔꯤꯠꯇꯅꯦꯕ ꯁꯤꯒꯤꯁꯤꯅ ꯁ꯭ꯋꯥꯟꯁꯇꯟ ꯁ꯭ꯇ꯭ꯔꯤꯠ ꯀꯧꯋꯦꯕ ꯃꯦꯟ ꯁ꯭ꯇ꯭ꯔꯤꯠꯅꯦꯕ CBDꯒꯤ ꯑꯗꯨꯗꯩꯁꯤꯗ ꯁꯤꯗꯒꯤ ꯆꯠꯂꯒ ꯆꯥꯏꯅꯥ ꯇꯥꯎꯟ ꯀꯥꯏꯅ ꯂꯩꯌꯦꯕ ꯑꯗꯨꯒꯤꯅꯦ ꯁ꯭ꯋꯥꯏꯗ ꯆꯥꯏꯅꯤꯁꯀꯤ ꯔꯦꯁꯇꯨꯔꯦꯟꯁꯨ ꯌꯥꯝ ꯂꯩꯌꯦꯕ ꯃꯤꯁꯦ ꯌꯥꯝ ꯆꯤꯜꯂꯦ ꯉꯁꯤꯁꯦ ꯑꯗꯨꯗꯒꯤ ꯂꯣꯟꯁꯇꯦꯜ ꯁ꯭ꯇ꯭ꯔꯤꯠ ꯆꯠꯂꯅꯤ ꯑꯩꯈꯣꯏ ꯂꯣꯟꯁꯇꯦꯜ ꯁ꯭ꯇ꯭ꯔꯤꯠꯁꯦ ꯒ꯭ꯔꯤꯛꯀꯤ ꯌꯥꯝꯅ ꯍꯤꯁꯇꯣꯔꯤꯛ ꯑꯣꯏꯕ ꯄ꯭ꯔꯤꯁꯤꯡ ꯑꯃꯅꯦ ꯖꯒꯥ ꯑꯃꯅꯦ lots of ꯒ꯭ꯔꯤꯛ ꯔꯦꯁꯇꯨꯔꯦꯟꯠ ꯂꯩ ꯃꯁꯥꯒꯤ ꯀꯦꯐꯦꯁ ꯂꯩ ꯑꯗꯨꯒ ꯁꯤꯗ ꯂꯩꯔꯤꯕ ꯔꯦꯁꯇꯨꯔꯦꯟꯠ ꯑꯦꯟ ꯁꯣꯞꯁꯦ ꯑꯌꯥꯝꯕꯅ ꯑꯔꯂꯤ ꯁꯦꯇꯂꯔꯁ ꯍꯥꯏꯕꯗꯤ ꯃꯦꯜꯕꯔꯟꯗ ꯊꯥꯏꯅ ꯌꯧꯔꯛꯈꯤꯕ ꯈ꯭ꯋꯥꯏ ꯐꯥꯔꯁꯇ ꯌꯧꯔꯛꯈꯤꯕ ꯃꯥꯡꯖꯧꯅꯅ ꯌꯧꯔꯛꯈꯤꯕ ꯃꯌꯥꯝꯗꯣ ꯑꯗꯨꯒꯨꯝꯕꯅ ꯃꯄꯨ ꯃꯌꯥꯝ ꯑꯣꯏꯒꯜꯂꯦꯕ ꯁ꯭ꯋꯥꯏꯒꯤ ꯂꯣꯟꯁꯇꯦꯜꯒꯤ ꯃꯌꯥꯝꯁꯦ ꯒ꯭ꯔꯤꯛ ꯃꯌꯥꯝꯁꯦ ꯀꯩꯅꯣꯗ 1850sꯀꯤ ꯒꯣꯜ ꯔꯁ ꯃꯇꯝꯗ ꯂꯥꯛꯈꯤꯕꯅꯦꯕ ꯑꯌꯥꯝꯕꯅ ꯑꯦꯟ ꯗꯦꯟ ꯁꯦꯀꯦꯟ ꯃꯥꯁ ꯃꯥꯏꯒ꯭ꯔꯦꯁꯟꯁꯤꯅ ꯋꯥꯔꯜ ꯋꯥꯔ 2ꯒꯤ ꯃꯇꯨꯡꯗ ꯑꯗꯒꯤ ꯒ꯭ꯔꯤꯛ ꯁꯤꯚꯤꯜ ꯋꯥꯔꯒꯤ ꯃꯇꯨꯡꯗ ꯑꯗꯨꯗ ꯂꯥꯛꯈꯤꯕꯅꯦꯕ ꯃꯣꯏꯁꯤꯡꯁꯦ ꯑꯗꯣ ꯃꯦꯜꯕꯔꯟꯗ ꯒ꯭ꯔꯤꯛ ꯄꯣꯄꯨꯂꯦꯁꯟꯁꯦ ꯌꯥꯝ ꯂꯩ ꯑꯗꯨꯒ ꯃꯣꯏꯒꯤ ꯀꯜꯆꯔꯒꯤ ꯑꯣꯏꯕ ꯁꯨꯃꯥꯏꯅ ꯐꯦꯁꯇꯤꯚꯦꯜ ꯀꯩꯀꯥꯁꯨ ꯑꯗꯨꯝ ꯇꯧꯋꯤ ꯁꯤꯒꯤꯁꯤꯅ ꯑꯦꯟꯇꯤꯕꯗꯤꯁ ꯒ꯭ꯔꯤꯛ ꯐꯦꯁꯇꯤꯚꯦꯜ ꯀꯧꯋꯦ 38 ꯁꯨꯅ ꯄꯥꯡꯊꯣꯛꯄꯅꯦ ꯑꯗꯨꯗ ꯁꯤꯗꯩꯁꯤꯗ ꯑꯦꯟꯇꯔꯇꯦꯟꯃꯦꯟꯠꯀꯤ ꯑꯗꯒꯤ ꯃꯣꯏꯒꯤ ꯄꯣꯠ ꯀꯩꯀꯥꯁꯨ ꯌꯣꯜꯂꯦ ꯑꯗꯒꯤ ꯖꯤꯞꯁꯤꯁꯀꯤ ꯗꯥꯟꯁꯁꯨ ꯇꯧꯋꯦ ꯊꯥꯕꯜ ꯆꯣꯡꯕꯒ ꯌꯥꯝ ꯃꯥꯟꯅꯕꯅꯦ ꯖꯤꯞꯁꯤꯒꯤ ꯗꯥꯟꯁꯇꯣ ꯑꯥꯗ ꯇꯧ ꯂꯩꯔꯝꯕꯅꯦ ꯑꯗꯒꯤ ꯆꯥꯅ ꯊꯛꯅꯕ ꯒ꯭ꯔꯤꯛ ꯐꯨꯗ ꯒ꯭ꯔꯤꯛ ꯌꯣꯒꯔꯠ ꯑꯗꯒꯤ ꯕꯥꯔꯕꯤꯀ꯭ꯌꯨꯁꯦ ꯃꯣꯏꯗꯤ ꯁ꯭ꯂꯣꯟ ꯄꯥꯔꯛ ꯀꯩꯅꯣ ꯀꯧꯕꯅꯦ ꯑꯩ ꯀꯥꯎꯈ꯭ꯔꯦ ꯑꯦꯅꯤꯋꯦ ꯑꯗꯨꯃꯥꯏꯅ ꯑꯗꯨꯒꯤ ꯃꯌꯥꯝꯗꯨꯁꯨ ꯇꯧꯋꯦ ꯃꯤ ꯌꯥꯝ ꯆꯤꯜꯂꯦ ꯊꯥꯕꯜ ꯆꯣꯡꯕ ꯌꯥꯝ ꯃꯥꯟꯕꯅꯦ ꯃꯣꯏꯒꯤ ꯖꯤꯞꯁꯤꯒꯤ ꯑꯣꯔꯊꯣꯗꯣꯛꯁ ꯒ꯭ꯔꯤꯛꯀꯤ ꯁꯨꯃꯥꯏꯅ ꯇꯧꯕ ꯀꯃ꯭ꯌꯨꯅꯦꯜ ꯑꯣꯏꯕ ꯗꯥꯟꯁ
notice ꯇꯧꯕꯗ Greekꯒꯤ ꯑꯁꯤꯒꯤ evil eye-ꯒꯤꯁꯦ ꯌꯥꯝ ꯊꯣꯛꯍꯧꯋꯦ ꯁꯤꯒꯤꯁꯦ ꯌꯥꯝꯅ ꯁꯤꯒꯤꯁꯦ modern day-ꯗꯁꯨ ꯌꯥꯝ popular ꯑꯣꯏꯕꯅꯦ ꯃꯤ ꯌꯥꯝꯅ ꯑꯗꯨꯝ ꯁꯤꯟꯅꯕꯅꯦꯕ ꯑꯗꯨ ꯃꯥꯇꯤ ꯀꯧꯕꯅꯦ ꯁꯤꯒꯤꯁꯦ ꯑꯗꯨꯒ basically ꯀꯩꯅꯣ evil eye ꯐꯠꯇꯕ ꯗꯥꯎꯊꯤꯒꯨꯝꯕꯗ ꯆꯠꯍꯟꯈꯤꯅꯕꯅꯦꯕ ꯆꯪꯗꯅꯕꯅꯦꯕ misfortune-ꯒꯨꯝꯕ ꯅꯠꯇ꯭ꯔꯒ ꯐꯠꯇꯅ ꯌꯦꯡꯁꯟꯕ ꯈꯣꯠꯄ ꯑꯗꯒꯤ any bad things-ꯁꯦ ꯉꯥꯛꯊꯣꯛꯅꯕꯅꯦꯕ ꯁꯤꯒꯤ origin-ꯁꯦ ꯃꯣꯏꯒꯤ culture-ꯗꯗꯤ Greek, Roman ꯃꯣꯏꯒꯤ civilization ꯃꯇꯝꯗꯩꯅꯦꯕ ꯑꯗꯣ ꯌꯥꯝ ꯅꯣꯛꯅꯤꯡꯉꯦ ꯑꯩꯈꯣꯏꯒꯤ culture-ꯗꯁꯨ Indian-ꯗꯁꯨ ꯀꯩꯀꯩ ꯑꯗꯨꯝ similarly Nazar Batu ꯀꯥꯏꯅ ꯀꯧꯕꯅꯦꯕ ꯀꯩꯅꯣꯒꯤꯁꯨ Hinduism-ꯒꯤꯁꯨ ꯂꯩꯕꯅꯦꯕ ꯑꯗꯨꯃꯥꯏꯅ ꯑꯗꯨꯝ ꯈꯔ ꯑꯗꯨꯝ ꯃꯥꯟꯅꯕꯅꯦ culture-ꯁꯦ ꯑꯗꯨꯗꯩꯗꯤ ꯑꯩ ꯑꯆꯥꯄꯣꯠ ꯆꯥꯕ ꯄꯣꯠ ꯈꯔ ꯂꯩꯕ ꯑꯗꯨ ꯇꯧꯕ ꯂꯥꯛꯑꯦ ꯌꯥꯝ ꯀꯨꯏꯅ crowd ꯃꯔꯛꯇ ꯂꯩꯕꯁꯦ ꯀꯣꯛ ꯉꯥꯎꯋꯦ ꯌꯥꯝ over stimulating ꯑꯣꯏ ꯁꯤꯗ ꯎꯔꯤꯁꯦ ꯑꯩꯅ ꯊꯥꯏꯒꯤ ꯗꯨꯀꯥꯟ ꯑꯃ ꯆꯪꯉꯛꯄꯅꯦ ꯑꯗꯣ ꯁꯤꯒꯤꯁꯦ pork skin-ꯗꯣ ꯑꯗꯨꯒꯤꯗꯣ ꯐ꯭ꯔꯥꯏ ꯇꯧꯔꯤꯁꯦ ꯃꯣꯏꯅ ꯑꯗꯨꯒ ꯌꯥꯝ ꯊꯤꯅ dehydrated ꯑꯣꯏꯔꯒ crispy ꯑꯣꯏꯔꯒ chipsꯀꯤ ꯇꯥꯏꯞꯇ ꯃꯣꯔꯣꯛꯀ ꯃꯤꯛꯁ ꯇꯧꯔ ꯁꯦꯝꯕꯅꯦꯕ ꯑꯩꯁꯨ ꯎꯠꯄꯅꯦ ꯑꯩ ꯆꯥꯕꯨꯗꯤ ꯆꯥꯗꯦ ꯁꯤꯒꯨꯝꯕ ꯌꯥꯝ fatty ꯑꯣꯏꯕꯁꯦ ꯄꯣꯠꯇꯩꯗ ꯌꯥꯎꯗꯕꯅꯤꯅ avoid ꯇꯧꯋꯦ ꯑꯩ ꯑꯗꯨꯒ ꯃꯅꯨꯡꯗ ꯆꯪꯉꯛꯄꯁꯦ ꯈꯤꯇꯪ ꯀꯕꯣꯛ ꯀꯩꯀꯥꯁꯨ ꯊꯣꯛꯑꯦ ꯃꯅꯨꯡꯗ ꯆꯪꯉꯛꯄꯁꯦ ꯈꯔ ꯏꯪꯊꯩꯌꯦ ꯃꯤ ꯃꯌꯥꯝ ꯃꯔꯛꯇ ꯆꯠꯄꯒ ꯆꯠꯂꯨꯕꯗꯣ ꯄꯨꯔꯥ ꯃꯥꯏꯒꯁꯦ ꯁꯥꯒꯠ ꯁꯤꯗꯩꯁꯤꯗ ꯍꯩ ꯃꯌꯥꯝ ꯊꯣꯛꯑꯦ ꯃꯪꯒꯦ ꯍꯩꯅꯧꯒꯤ ꯀꯩꯀꯩ ꯑꯩꯁꯤꯒꯤ ꯍꯩꯅꯧ ꯑꯁꯪꯕꯒ ꯍꯩꯅꯧ ꯈꯤꯇꯪ ꯃꯨꯂꯤ ꯃꯨꯂꯥ ꯇꯧꯕ ꯈꯔ ꯂꯩꯁꯤ ꯌꯥꯝ ꯄꯥꯝꯃꯦ ꯁꯤ ꯂꯩꯔꯅꯤ ꯑꯗꯨꯒ ꯑꯇꯩ ꯈꯔ ꯌꯦꯡꯉꯅꯤ ꯁꯤꯗ fruits ꯈꯔ ꯊꯣꯛꯑꯦ durian-ꯁꯤꯅꯦ ꯌꯥꯝ ꯅꯝꯊꯤꯕꯗꯣ ꯑꯁꯤ ꯅꯣꯕꯥꯞꯁꯨ ꯊꯣꯛꯑꯦ ꯑꯗꯒꯤ ꯆꯨꯖꯥꯛꯅꯦ ꯑꯩꯈꯣꯏ ꯑꯦꯁꯤꯌꯥꯟꯒꯤꯗꯣ ꯀꯛ ꯂꯥꯎꯕꯗꯣ ꯅꯠꯇ꯭ꯔꯗꯤ ꯁ꯭ꯋꯥꯏꯗ sweet corn ꯉꯥꯛꯇ ꯊꯣꯛꯑꯦꯕ ꯀ꯭ꯋꯥ ꯃꯅꯥ ꯃꯣꯔꯣꯛ green papaya-ꯁꯦ ꯈꯔ ꯂꯩꯈꯤꯒꯦ ꯁꯤꯡꯖꯨ ꯆꯥꯅꯕ ꯑꯗꯒꯤ ꯐꯛꯄꯥꯏ ꯀꯩꯀꯥ ꯊꯣꯛꯑꯦ ꯑꯁꯤꯁꯨ ꯂꯩꯔꯦ ꯊꯣꯛꯂꯛꯑꯦ ꯊꯨꯅ ꯑꯗꯨꯝ ꯂꯩꯔꯒ ꯑꯗꯨꯒ ꯀꯗꯥꯏꯅꯣꯝꯗ ꯑꯩꯁꯦ ꯉꯁꯤ nachosꯀ salsa-ꯒ ꯌꯥꯝ ꯆꯥꯅꯤꯡꯉꯦ crave ꯇꯧꯋꯦ ꯑꯗꯨꯒꯤꯗꯣ Mexican restaurant ꯑꯃꯗ ꯆꯠꯇꯣꯏꯅꯦ ꯑꯩꯅ ꯆꯠꯇꯣꯏ ꯃꯐꯝꯁꯤꯅ ꯁꯤ ꯂꯥꯟꯊꯣꯛꯑꯒ ꯃꯦꯜꯕꯟ ꯁꯦꯟꯇ꯭ꯔꯦꯜ ꯑꯃ ꯂꯩꯌꯦꯕ ꯑꯗꯨꯗꯩꯗ ꯆꯠꯇꯣꯏꯅꯦ ꯌꯧꯔꯛꯑꯦ ꯂꯥꯜꯂꯒ ꯑꯁꯤꯒꯤ ꯃꯦꯜꯕꯟ ꯁꯦꯟꯇ꯭ꯔꯦꯜꯒꯤ ꯀ꯭ꯂꯣꯛ ꯑꯁꯤꯒꯤꯁꯦ ꯌꯥꯝꯅ ꯑꯥꯏꯀꯣꯅꯤꯛꯅꯦꯕ ꯃꯦꯜꯕꯟꯒꯤ ꯃꯤ ꯎꯅꯁꯦꯒ ꯍꯥꯏꯅꯕꯁꯦ ꯁꯤꯗ ꯉꯥꯏꯔꯝꯃꯣ ꯁꯤ ꯃꯈꯥꯗ ꯀ꯭ꯂꯣꯛꯀꯤ ꯃꯅꯥꯛꯇ ꯉꯥꯏꯔꯝꯃꯣ ꯑꯗꯨꯗ ꯀꯥꯏꯅ ꯍꯥꯏꯅꯩꯌꯦꯕ ꯑꯗꯨꯗꯒꯤ ꯅꯥꯀꯟꯗ Sephora ꯅꯨꯄꯥꯗꯤ ꯈꯪꯉꯝꯃꯔꯣꯏ ꯅꯨꯄꯤꯒꯤꯗꯤ ꯌꯥꯝꯅ ꯃꯦꯀꯞꯀꯤ ꯗꯨꯀꯥꯟꯅꯦꯕ ꯑꯗꯣ ꯁꯤꯗ ꯃꯃꯥꯡꯗ ꯊꯝꯃꯒ ꯃꯌꯥꯝ ꯄꯩꯔꯤꯁꯦ ꯁꯦꯝꯄꯜ ꯉꯥꯛꯇꯅꯦꯕ ꯁꯤꯒꯤꯁꯦ ꯃꯤꯅ ꯑꯦꯅꯤ ꯑꯗꯨꯝ ꯇ꯭ꯔꯥꯏ ꯇꯧꯕ ꯌꯥꯏꯑꯕ ꯑꯣꯄꯟꯗ ꯑꯗꯨꯝ ꯊꯝꯃꯦꯕ ꯑꯗꯨꯒ ꯁꯦꯅꯤꯇꯥꯏꯖꯔꯁꯨ ꯊꯝꯃꯦ ꯑꯜꯀꯣꯍꯣꯜꯒꯤ ꯑꯗꯨꯒ ꯂꯁꯤꯡ ꯀꯩꯀꯥ ꯅꯥꯟꯅ ꯇꯩꯊꯣꯛ ꯈꯣꯠꯇꯣꯛꯇꯅ ꯁꯤꯖꯤꯟꯅꯅꯕ ꯑꯗꯨꯒ ꯀꯩꯅꯣꯁꯦ ꯑꯩꯅ ꯌꯥꯝꯅ ꯉꯛꯄ ꯑꯃ ꯑꯩꯈꯣꯏ ꯁꯤꯗꯗꯤ ꯁꯤꯒꯤꯁꯦ ꯑꯣꯄꯟꯗ ꯂꯣꯏ ꯊꯝꯃꯦꯕ ꯀꯅꯥꯝꯇ ꯃꯠꯄ ꯈꯣꯠꯄ ꯇꯧꯗꯦꯕ ꯑꯗꯣ ꯑꯩ US-ꯇ ꯇ꯭ꯔꯦꯚꯦꯜ ꯇꯧꯕꯗꯣ everything ꯃꯣꯏꯗꯤ ꯂꯣꯛꯀ ꯇꯧꯔꯒ ꯑꯌꯥꯝꯕꯅ ꯊꯝꯃꯦ ꯌꯥꯝꯅ ꯈꯪꯗꯦ ꯌꯥꯝꯅ ꯁ꯭ꯇꯣꯔꯁꯤꯡꯁꯦ ꯌꯥꯝꯅ ꯍꯨꯔꯥꯟꯕꯒ ꯈꯔ ꯍꯦꯟꯅ ꯇꯧꯅꯕ ꯃꯥꯜꯂꯦ ꯑꯩꯈꯣꯏ ꯁ꯭ꯋꯥꯏꯗꯗꯤ ꯑꯦꯅꯤ ꯁ꯭ꯇꯣꯔꯁꯦ ꯀꯩꯝꯇ ꯂꯣꯛ ꯇꯧꯗꯦꯕ ꯑꯗꯨꯝ ꯑꯗꯒꯤ ꯁ꯭ꯋꯥꯏꯗ ꯂꯥꯛꯑꯒ ꯀꯦꯖꯕꯁꯨ ꯌꯥꯏ ꯃꯤ ꯐꯅꯌꯥꯝ ꯑꯗꯨꯝ ꯀꯦꯖꯕꯅꯦꯕ ꯑꯗꯨ ꯃꯤꯉꯣꯟꯗ ꯄ꯭ꯔꯣꯐꯦꯁꯅꯦꯜꯂꯤ ꯀꯦꯍꯟꯕꯁꯨ ꯌꯥꯏ $40-50 ꯀꯌꯥꯅꯣ ꯑꯃ ꯑꯗꯣ ꯃꯣꯏꯁꯦ ꯄꯨꯔꯥ ꯂꯥꯏꯠꯀꯁꯦ ꯃꯅꯨꯡꯁꯦ ꯌꯥꯝ ꯐꯖꯩꯑꯕ ꯑꯩ ꯐꯣꯇꯣ ꯈꯔ ꯅꯝꯃꯦ ꯑꯩꯒꯤ ꯐꯣꯟꯗ ꯁ꯭ꯇꯤꯀꯔꯁ ꯃꯌꯥꯝ ꯅꯞꯄꯅꯦ ꯑꯩꯒꯤ ꯅꯤꯁꯅ ꯅꯞꯄꯤꯔꯛꯄꯅꯦ ꯑꯗꯨꯒꯤ ꯑꯩ ꯅꯨꯡꯁꯤꯗꯅ ꯑꯗꯨꯝ ꯂꯧꯊꯣꯛꯇ꯭ꯔꯦ ꯑꯗꯨꯒ ꯑꯩꯁꯨ ꯄꯣꯠ ꯈꯔ ꯌꯦꯡꯒꯦꯅ ꯇꯧꯕꯅꯦ ꯃꯦꯀꯞꯁꯦ ꯌꯥꯝ ꯇꯣꯏꯅꯗꯤ ꯁꯤꯖꯤꯟꯅꯗꯕꯅꯦ ꯌꯥꯝ ꯀꯨꯏꯅ ꯆꯠꯂꯦ ꯑꯗꯨꯅ ꯑꯇꯩꯗꯤ ꯂꯩꯅꯤꯡꯗꯦ ꯑꯗꯣ ꯔꯤꯌꯥꯅꯥꯒꯤ ꯒ꯭ꯂꯣꯁ ꯑꯃ ꯌꯦꯡꯒꯦꯅ ꯊꯤꯔꯦ ꯁꯤ ꯃꯌꯥꯝꯁꯦ ꯁꯦꯝꯄꯜ ꯉꯥꯛꯇꯅꯦꯕ ꯑꯗꯨꯒ ꯇ꯭ꯔꯥꯏ ꯇꯧꯕꯁꯦ ꯀꯩꯅꯣꯗ ꯕꯦꯕꯥꯔ ꯑꯣꯏꯅꯅꯦ ꯀꯩꯅꯣꯁꯦ ꯁꯄꯣꯁ ꯂꯤꯞ ꯒ꯭ꯂꯣꯁꯅꯤꯗꯅ ꯑꯗꯨꯒ ꯗꯥꯏꯔꯦꯛ ꯆꯤꯟꯗ ꯃꯥꯒꯤ ꯕ꯭ꯔꯁꯇꯨꯅ ꯌꯨꯁ ꯇꯧꯁꯟꯗꯦꯕ ꯀꯩꯒꯤꯅꯣꯗ ꯀꯅꯥꯅꯣꯝꯅ ꯅꯥꯔꯗꯤ
ꯂꯧꯅꯗꯣꯏꯅꯦꯕ ꯑꯗꯨꯅ ꯃꯌꯥꯝꯅ ꯇꯧꯅꯩꯁꯦ ꯍꯥꯟꯅ ꯈꯨꯠꯀꯤꯗꯣ ꯑꯜꯀꯣꯍꯣꯜꯅ ꯈꯤꯇꯪ ꯖꯒꯥ ꯑꯃꯗꯣ ꯇꯩꯊꯣꯛꯑꯅꯤꯗꯅ ꯂꯁꯤꯡꯁꯨ ꯑꯗꯨꯝ ꯄꯤꯔꯤꯅꯦ ꯑꯜꯀꯣꯍꯣꯜꯁꯨ ꯄꯤꯔꯤꯅꯦꯕ ꯑꯗꯨꯒ ꯇꯩꯊꯣꯛꯑꯒ ꯑꯗꯨꯒꯤ ꯃꯐꯝꯗꯨꯗꯩꯗ ꯈꯔ ꯂꯧꯊꯣꯛꯑꯒ ꯇꯩꯔꯅꯤ ꯑꯗꯨꯒ ꯈꯨꯠꯇꯨꯗꯒꯤ ꯑꯩꯈꯣꯏꯅ ꯑꯃꯨꯛ ꯇꯩꯖꯗꯣꯏꯅꯦꯕ ꯕ꯭ꯔꯁꯇꯨꯅ ꯗꯥꯏꯔꯦꯛ ꯂꯤꯞꯇ ꯊꯦꯡꯗꯦꯕ ꯀꯣꯟꯇꯥꯃꯤꯅꯦꯠ ꯇꯧꯗꯦꯕ ꯅꯠꯇ꯭ꯔꯗꯤ ꯃꯥꯎꯠ ꯁꯣꯔ ꯀꯣꯜ ꯁꯣꯔ ꯀꯥꯏꯅ ꯃꯌꯥꯝ ꯂꯩꯗꯅ ꯂꯧꯅ ꯌꯥꯕ ꯃꯌꯥꯝ ꯀꯩꯅꯣ ꯇꯧꯗꯣꯏꯅꯦꯕ ꯑꯗꯨꯅ ꯑꯗꯨꯒꯨꯝꯕꯗꯣ ꯄꯕ꯭ꯂꯤꯛ ꯍꯦꯜꯊ ꯑꯦꯋꯦꯔꯅꯦꯁ ꯑꯗꯒꯤ ꯕꯦꯕꯥꯔ ꯈꯔ ꯂꯩꯅꯩ ꯑꯗꯒꯤ ꯑꯗꯨ ꯂꯣꯏꯔꯒꯗꯤ ꯑꯩ ꯆꯥꯕ ꯆꯠꯂꯅꯤ ꯅꯥꯆꯣꯁꯤꯅ ꯆꯤꯞꯁ ꯇꯥꯏꯞꯇꯅꯦꯕ ꯑꯗꯨꯒ ꯁꯥꯜꯁꯥꯁꯦ ꯌꯥꯝ ꯍꯥꯎꯕꯅꯦ ꯁ꯭ꯋꯥꯏꯗꯗꯤ ꯌꯥꯝ ꯄꯥꯝꯅꯩꯌꯦ ꯑꯦꯚꯣꯀꯥꯗꯣ ꯃꯅꯤꯄꯨꯔꯗꯁꯨ ꯌꯥꯝ ꯊꯣꯛꯍꯧꯕꯅꯦ ꯌꯥꯝ ꯂꯥꯏꯅ ꯁꯦꯝ ꯌꯥꯅꯤ ꯕꯦꯁꯤꯀꯦꯂꯤ ꯖꯁ ꯑꯦꯚꯣꯀꯥꯗꯣ ꯑꯗꯒꯤ ꯀꯩꯅꯣ ꯇꯤꯜꯍꯧ ꯑꯗꯣ ꯁꯣꯏꯔꯅꯤ ꯑꯗꯒꯤ ꯇꯣꯃꯦꯇꯣ ꯁꯣꯏꯔꯅꯤ ꯑꯗꯒꯤ ꯐꯗꯤꯒꯣꯝ ꯈꯔ ꯀꯨꯞꯅ ꯁꯣꯏꯔꯅꯤ ꯑꯗꯒꯤ ꯃꯦꯁ ꯇꯧꯔꯒ ꯄꯨꯂꯞ ꯑꯗꯨ ꯂꯣꯏꯔꯒ ꯊꯨꯝ ꯈꯤꯇꯪ ꯊꯥꯛꯆꯜꯂꯅꯤ ꯂꯥꯁꯇ ꯆꯝꯄ꯭ꯔꯥ ꯃꯍꯤ ꯈꯔ ꯁꯨꯝꯖꯜꯂꯅꯤ ꯑꯗꯒꯤ ꯑꯗꯨꯅ ꯑꯗꯨꯝ ꯂꯣꯏꯔꯦꯕ ꯌꯥꯏ ꯌꯥꯝ ꯍꯥꯎꯕꯅꯦ ꯑꯗꯨ ꯇꯣꯁ ꯃꯊꯛꯇꯁꯨ ꯆꯥꯕ ꯌꯥꯏ ꯐꯁꯨ ꯌꯥꯝ ꯐꯩ ꯑꯦꯚꯣꯀꯥꯗꯣꯒꯤ ꯐꯦꯠꯁꯦ ꯌꯥꯝꯅ ꯒꯨꯗ ꯐꯦꯠꯁꯅꯦꯕ ꯑꯗꯣ ꯃꯦꯜꯕꯟꯗꯗꯤ ꯑꯦꯚꯣꯅ ꯀꯧꯅꯩ ꯑꯗꯣ ꯃꯌꯥꯝꯁꯦ ꯑꯗꯨꯝ ꯑꯦꯚꯣ ꯇꯣꯁ ꯀꯥꯏꯅ ꯌꯥꯝ ꯉꯥꯎꯅꯩ ꯑꯗꯩꯗ ꯌꯦꯔꯨꯝ ꯑꯃꯒ ꯍꯥꯞꯄꯒꯗꯤ ꯕ꯭ꯔꯦꯛꯐꯥꯁꯇꯣ ꯄꯨꯔꯥ ꯍꯦꯜꯗꯤ ꯕ꯭ꯔꯦꯛꯐꯥꯁ ꯑꯣꯏ ꯑꯩꯅ ꯆꯥꯗꯣꯏꯁꯤꯅ ꯆꯤꯞꯁꯇꯨꯅ ꯀꯣꯠꯂꯒ ꯆꯥꯗꯣꯏꯅꯦꯕ ꯑꯦꯛꯁꯇ꯭ꯔꯥ ꯁ꯭ꯄꯥꯏꯁꯤ ꯍꯥꯏꯔꯒ ꯂꯧꯔꯦ ꯁꯤꯗ ꯌꯥꯎꯔꯤꯁꯦ ꯆꯤꯛꯀꯟꯒꯤ ꯄꯤꯁꯦꯁ ꯈꯔ ꯌꯥꯎꯔꯦ ꯕꯤꯟꯁ ꯌꯥꯎꯔꯦ ꯑꯗꯒꯤ ꯃꯦꯜꯇꯦꯠ ꯆꯤꯁ ꯌꯥꯎꯔꯦ ꯑꯗꯒꯤ ꯉꯁꯥꯏꯒꯤ ꯁꯥꯜꯁꯥꯗꯣ ꯑꯗꯨꯒ ꯅꯥꯆꯣꯁꯀ ꯑꯗꯨꯒ ꯁꯤꯒꯤꯁꯤꯅ ꯃꯦꯛꯁꯤꯀꯟ ꯖꯨꯁꯅꯦꯕ ꯁꯣꯗꯥ ꯂꯥꯏꯝ ꯑꯗꯨ ꯆꯥꯔꯅꯤ ꯉꯥꯛꯇꯪ ꯑꯗꯨꯒ ꯑꯃꯨꯛ ꯆꯠꯅꯕ ꯑꯃꯨꯛ ꯊꯣꯛꯂꯛꯑꯦ ꯊꯣꯛꯂꯛꯑꯒ ꯀꯦꯂꯣꯔꯤ ꯕꯔꯟ ꯇꯧꯅꯕ ꯋꯥꯛꯀꯤꯡ ꯑꯗꯒꯤ ꯃꯦꯕꯤ ꯁꯝ ꯁꯣꯞꯄꯤꯡ ꯇꯧꯅꯕ ꯆꯠꯂꯦ ꯁꯤꯒꯤ H&Mꯒꯤ ꯕꯤꯜꯗꯤꯡ ꯎꯔꯤꯁꯦ ꯁꯤꯁꯨ ꯊꯥꯏꯅꯒꯤ ꯕꯤꯜꯗꯤꯡꯅꯦ ꯃꯦꯜꯕꯔꯟꯒꯤ ꯐꯥꯔꯁ ꯄꯣꯁꯠ ꯑꯣꯐꯤꯁꯇꯣ ꯁꯩꯁꯤꯗ ꯅꯥꯀꯟ ꯑꯃꯗ ꯂꯩꯌꯦꯕ ꯕ꯭ꯔꯤꯇꯤꯁ ꯀꯩꯅꯣꯗ ꯀꯣꯂꯣꯅꯤ ꯂꯩꯔꯤꯉꯩ ꯃꯇꯝꯗ ꯃꯣꯏꯒꯤ ꯁꯩꯁꯤꯗ ꯗ꯭ꯔꯥꯐ ꯇꯧꯕ ꯃꯤ ꯃꯌꯥꯝꯗꯣ ꯑꯗꯨꯒꯤ ꯄꯣꯁꯇꯦꯜꯗꯣ ꯑꯁꯤꯁꯤꯗ ꯂꯥꯛꯑꯦꯕ ꯑꯗꯣ ꯍꯧꯖꯤꯛꯅ ꯁꯤꯒꯤꯁꯦ H&Mꯒꯤ ꯍꯧꯖꯤꯛꯀꯤ ꯄꯣꯁꯇꯦꯜꯗꯨꯅ ꯅꯥꯀꯟ ꯑꯃꯈꯛꯇꯪ ꯑꯣꯏ ꯑꯗꯨꯒ ꯃꯦꯖꯣꯔꯤꯇꯤꯒꯤ ꯄꯨꯔꯥ ꯄ꯭ꯂꯣꯠꯁꯦ ꯁꯤꯅ H&Mꯒꯤ ꯗꯨꯀꯥꯟ ꯑꯣꯟꯊꯣꯛꯑꯦꯕ ꯑꯗꯣ ꯁꯤꯁꯦ H&Mꯒꯤ ꯁꯤꯒꯤꯁꯦ ꯁꯝꯃꯔꯒꯤ ꯀꯩꯅꯣꯅꯦꯕ ꯁ꯭ꯇꯣꯛꯅꯦꯕ ꯑꯗꯨꯒꯤ ꯑꯣꯇꯝ ꯆꯪꯁꯜꯂꯛꯄꯒꯤ ꯀꯩꯅꯣ ꯇꯧꯋꯦꯕ ꯁꯦꯜ ꯇꯧꯊꯣꯛꯏꯅꯦꯕ ꯑꯗꯣ ꯁꯤꯗꯅ ꯑꯩꯈꯣꯏ ꯁꯤꯗꯅ ꯍꯥꯟꯅ ꯁꯝꯃꯔ ꯇꯧꯈꯤꯕꯅꯤꯅꯅꯦ ꯁꯤꯒꯤꯁꯦ ꯁꯤꯗꯩꯁꯤꯗ ꯁꯝꯃꯔꯗ ꯊꯣꯛꯈꯤꯕ ꯃꯌꯥꯝꯁꯦ ꯁꯤꯒꯤꯁꯦ ꯀꯩꯅꯣꯒꯤ ꯏꯟꯗꯤꯌꯥꯗꯅꯦ ꯑꯩꯅ ꯊꯣꯛꯀꯥꯟꯗ ꯅꯣꯇꯤꯁ ꯇꯧꯔꯤꯅꯦꯕ ꯀꯃꯤꯡ ꯁꯝꯃꯔ ꯍꯥꯏꯕꯗꯤ ꯏꯟꯗꯤꯌꯥꯒꯤ ꯁꯝꯃꯔꯁꯦ ꯑꯩꯈꯣꯏꯅ ꯁꯝꯃꯔꯗ ꯍꯟꯗꯣꯛꯈ꯭ꯔꯕꯅꯤꯅ ꯁꯤꯗꯩꯁꯤꯗ ꯁꯝꯃꯔꯗ ꯌꯣꯟꯈꯤꯕꯗꯣ ꯏꯟꯗꯤꯌꯥꯒꯤ ꯁꯝꯃꯔꯗ ꯑꯃꯨꯛ ꯁꯦꯝ ꯊꯤꯡꯗ ꯌꯣꯜꯂꯛꯑꯦꯕ ꯑꯩꯁꯦ ꯌꯥꯝꯅ ꯄꯤꯀꯤ ꯑꯣꯏ ꯑꯗꯣ ꯍꯧꯖꯤꯛꯀꯤ ꯗ꯭ꯔꯦꯁꯇꯨꯗꯤ ꯌꯥꯝ ꯄꯥꯝꯃꯦ ꯌꯥꯝ ꯁꯤꯝꯄꯜ ꯑꯣꯏꯔꯒ ꯑꯦꯂꯤꯒꯦꯟ ꯑꯣꯏꯔꯒ ꯃꯆꯨꯗꯣ ꯑꯩꯅ ꯌꯥꯝ ꯄꯥꯝꯕ ꯑꯣꯏꯌꯦ ꯃꯦꯔꯨꯟꯒ ꯕ꯭ꯔꯥꯎꯟꯒ ꯃꯤꯛꯁ ꯇꯧꯕꯩ ꯇꯥꯏꯞꯇ ꯇꯧꯕꯗꯣ ꯑꯗꯨꯒꯤ ꯁꯦꯠꯇꯣ ꯑꯗꯣ ꯑꯦꯅꯤꯋꯦ ꯑꯗꯨ ꯂꯩꯔꯅꯤ ꯃꯄꯥꯟꯗ ꯏꯁꯩ ꯁꯛꯇꯣꯏꯕ ꯍꯧꯒꯦꯅ ꯇꯧ ꯂꯩꯔꯝꯃꯦ ꯃꯥꯅ ꯁꯛꯇꯣꯏꯁꯦ ꯔꯨꯗꯣꯜꯁꯀꯤ ꯏꯁꯩꯅꯦ 90sꯀꯤ ꯑꯉꯥꯡꯁꯤꯡꯗꯤ ꯂꯣꯏꯅ 80s 90sꯀꯤ ꯑꯉꯥꯡꯁꯤꯡꯗꯤ ꯂꯣꯏꯅ ꯈꯪꯉꯝꯒꯅꯤ ꯑꯗꯩ 2000sꯀꯤ ꯑꯉꯥꯡꯗꯤ maybe not
all that can breathe is your love. And sooner or later it's over. I just don't want this you to know. And I don't want the world to see it, 'cause I don't think that they'd understand. When everything's meant to be broken, I just want you to know who I am. And you can't fight the tears that ain't coming, or the moment that you think you lie. And everything feels like the movies. Yeah, you bleed just to know you're alive. And I don't want the world to see it, 'cause I don't think that they'd understand. When everything's meant to be broken, I just want you to know who I am. And I don't want the world to see it, 'cause I don't think that they'd understand. When everything's meant to be broken, I just want you to know who I am. I just want you to know who I am. I just want you to know who I am. I just want you to know who I am. Isay so nga tang tare handudagi yumlam daung halani walking chatlaga in the coming weekends. I zoo yam sakta pa yam kuire na khalle adusu chatkani, and then some other places adusu namge na khalle. Normally I zoo se jiva thina tawradi support tawningde, but swaidadi sigi zoo dudi yam phajana adum luna tawraga adigi yam educational oibneba. Aduna adugido ay hapake video do ay su yengdaba kuire aduna adu chatluge. So stay tuned, and mayam ngai biba mayam da adugi thank you. I want the message yam lae yam na patiently ngai bagi. Thank you. See you next time. Bye.